ꯃꯌꯥꯝ ꯁꯤ ꯚꯤꯗꯤꯑꯣꯁꯤ ꯌꯦꯡꯃꯤꯟꯅꯁꯤꯀꯣ꯫ ꯚꯤꯗꯤꯑꯣꯁꯦ ꯍꯧꯒꯠꯂꯛꯄꯗ ꯅꯨꯄꯥ ꯑꯃ ꯃꯥꯒꯤ ꯊꯕꯛ ꯑꯃ ꯂꯥꯛꯄ ꯃꯇꯝꯗ ꯑꯩꯈꯣꯏꯒꯤ ꯃꯥꯒꯤ ꯐꯣꯟꯁꯤ ꯃꯤ ꯑꯇꯣꯞꯄꯅ ꯂꯥꯛꯑꯒ ꯍꯨꯔꯥꯜꯂ ꯆꯦꯟꯈꯤꯕꯅꯦꯕ꯫ ꯃꯗꯩ ꯃꯥꯅ ꯇꯥꯟꯅꯔꯦ꯫ ꯇꯥꯟꯅꯔꯀꯥꯟꯗ ꯃꯥꯁꯨ ꯐꯪꯗ꯭ꯔꯦ꯫ ꯑꯗꯨ ꯎꯄꯥꯏ ꯂꯩꯇꯅ ꯃꯥꯅ ꯂꯝꯕꯤꯗ ꯑꯆꯠ ꯑꯋꯣꯛꯁꯤꯡꯗ ꯃꯥꯒꯤ ꯐꯣꯟ ꯑꯝꯇ ꯇꯧꯖꯒꯦ, ꯑꯩ ꯐꯣꯟ ꯃꯤꯅ ꯍꯨꯔꯥꯟꯈ꯭ꯔꯦ, ꯐꯣꯟ ꯑꯝꯇ ꯇꯧꯖꯒꯦꯅ ꯁꯨꯝ ꯍꯥꯏꯀꯣ꯫ ꯆꯠꯂꯤꯕ ꯃꯤꯁꯤꯡꯗꯨꯅꯁꯨ ꯐꯣꯟ ꯑꯝꯇ ꯇꯧꯍꯟꯕꯤꯗ꯭ꯔꯦ ꯃꯥꯁꯦ, ꯀꯅꯥꯝꯇ ꯌꯥꯕꯤꯔꯛꯇ꯭ꯔꯦꯕ꯫ ꯑꯩ ꯊꯦꯡꯅꯕ ꯃꯤ ꯈꯨꯗꯤꯡꯒꯤ ꯃꯥꯅ ꯁꯨꯝ ꯐꯣꯟ ꯑꯝꯇ ꯇꯧꯖꯒꯦ, ꯑꯩ ꯐꯣꯟꯁꯦ ꯍꯨꯔꯥꯟꯈ꯭ꯔꯦ, ꯑꯩ ꯐꯣꯟ ꯑꯝꯇ ꯇꯧꯖꯒꯦꯅ ꯑꯗꯨꯝ ꯃꯤ ꯈꯨꯗꯤꯡꯒꯤ ꯃꯥ ꯔꯤꯀ꯭ꯋꯦꯁ ꯇꯧ ꯂꯩꯔꯦꯕ꯫ ꯑꯔꯣꯏꯕꯗꯗꯤ ꯃꯥꯅ ꯅꯨꯄꯥ ꯑꯃꯈꯛ ꯊꯦꯡꯅꯔꯦ ꯍꯥꯏ, ꯅꯨꯄꯥꯁꯦ ꯃꯥ ꯐꯣꯟ ꯑꯝꯇ ꯇꯧꯖꯒꯦ, ꯑꯩ ꯐꯣꯟꯗꯨ ꯍꯨꯔꯥꯟꯈ꯭ꯔꯦ ꯈꯣꯠꯈ꯭ꯔꯦꯅ ꯍꯥꯏ꯫ ꯅꯨꯄꯥꯗꯨꯅ, "ꯑꯦ, ꯀꯃꯥꯏꯅ ꯇꯧꯕꯅꯣ ꯈꯣꯠꯄꯅꯣ?" ꯍꯥꯏ ꯀꯥꯟꯗ, "ꯑꯩ ꯁꯨꯃꯥꯏꯅ ꯊꯕꯛ ꯑꯃ ꯂꯥꯛꯄꯅꯦ, ꯑꯗꯣ ꯐꯣꯟꯗꯣ ꯍꯨꯔꯥꯟꯈ꯭ꯔꯦ, ꯅꯣꯏ ꯐꯣꯟ ꯑꯝꯇ ꯇꯧꯖꯒꯦ" ꯍꯥꯏ ꯀꯥꯟꯗ, "ꯑꯩꯒꯤ ꯐꯣꯟꯗꯣ ꯆꯠꯂꯤ ꯑꯃꯁꯨꯡ ꯆꯠꯇꯦ, ꯑꯗꯨ ꯈꯛꯇꯪ ꯆꯦꯛ ꯇꯧꯖꯒꯦꯅ" ꯍꯥꯏ ꯀꯥꯟꯗ, ꯐꯣꯟꯁꯦ ꯅꯝꯀꯥꯟꯗ ꯑꯩꯈꯣꯏ ꯆꯠꯇ꯭ꯔꯦꯕ꯫ "ꯑꯗꯨꯗꯤ ꯑꯩ ꯕꯕꯥꯗ ꯐꯣꯟ ꯑꯝꯇ ꯅꯝꯕꯤꯌꯨ" ꯍꯥꯏꯅ ꯕꯕꯥꯗ ꯑꯝꯇꯪꯒ ꯐꯣꯟ ꯇꯧꯖꯒꯦꯅ ꯇꯧꯔꯒ ꯃꯄꯥꯗ ꯐꯣꯟ ꯅꯝꯕꯔꯁꯦ ꯅꯝꯍꯜꯂꯦ, ꯃꯄꯥꯒꯤ ꯅꯝꯕꯔꯁꯦ꯫ ꯑꯗꯨꯒ ꯃꯥꯅ ꯐꯣꯟ ꯇꯧꯕꯅꯦꯕ꯫ ꯃꯄꯥꯁꯤꯅ ꯃꯥꯅ, "ꯕꯕꯥ, ꯑꯩ ꯁꯆꯤꯟꯅꯦ ꯈꯣꯠꯅꯦꯅ" ꯍꯥꯏꯔꯦꯕꯀꯣ꯫ ꯑꯗꯣ, "ꯅꯪ ꯍꯧꯖꯤꯛꯐꯥꯎ ꯆꯠꯇ꯭ꯔꯤꯕ꯭ꯔꯣ?" ꯀꯥꯏꯅ ꯃꯄꯥꯅ ꯁꯣꯝꯗꯩ ꯍꯥꯏꯔꯛꯄꯗꯨꯅꯦꯕ꯫ ꯑꯗꯨꯅ "ꯑꯩ ꯀꯃꯥꯏꯅ ꯆꯠꯇꯣꯏꯅꯣ, ꯍꯧꯔꯥꯗ ꯂꯩꯔꯤ ꯈꯣꯠꯂꯤ" ꯀꯥꯏꯅ ꯇꯧꯔꯒꯀꯣ, "ꯑꯩ ꯐꯣꯟ ꯍꯨꯔꯥꯟꯈ꯭ꯔꯦ, ꯑꯗꯨꯅ ꯑꯩ ꯃꯤꯉꯣꯟꯗꯩ ꯇꯧꯔꯛꯏꯅꯤ" ꯀꯥꯏꯅ ꯍꯥꯏꯕꯤꯗꯨꯅꯦꯕ꯫ ꯑꯗꯣ ꯃꯥꯅ ꯃꯄꯥꯁꯤꯅ ꯋꯥ ꯁꯨꯝ ꯄꯦꯕ ꯉꯥꯡꯕꯗ ꯃꯥꯅ ꯇꯧ ꯀꯛꯊꯠꯂꯒ, "ꯕꯕꯥ, ꯑꯩ ꯑꯪꯀꯜ ꯕꯤꯍꯨꯗ ꯑꯩꯒꯤ ꯐꯣꯟꯗꯣ ꯑꯃꯨꯛꯇꯪ ꯌꯥꯝ ꯊꯨꯅ ꯇ꯭ꯔꯦꯁ ꯇꯧꯕꯤꯌꯨ ꯍꯥꯏꯌꯨ, ꯅꯠꯇ꯭ꯔ ꯑꯩꯒꯤ ꯑꯗ ꯌꯥꯝ ꯃꯔꯨ ꯑꯣꯏꯕ ꯏꯝꯄꯣꯔꯇꯦꯟ ꯐꯥꯏꯜ ꯃꯌꯥꯝ ꯌꯥꯎꯔꯤꯕꯅꯤ ꯈꯣꯠꯂꯤꯕꯅꯤ" ꯀꯥ ꯍꯥꯏꯕꯗꯨꯅꯦꯕ꯫ ꯑꯗ ꯃꯄꯥꯅ, "ꯑꯗꯨ ꯅꯪ ꯒꯥꯔꯤ ꯂꯥ ꯆꯦꯟꯈꯤꯕ ꯒꯥꯔꯤꯗꯨꯒꯤ ꯅꯝꯕꯔ ꯀꯩꯀꯩ ꯅꯪ ꯈꯪꯉꯤꯕ꯭ꯔꯣ?" ꯀꯥꯏ ꯍꯥꯏꯕꯗ, ꯅꯨꯄꯥꯁꯤꯅ ꯒꯥꯔꯤ ꯅꯝꯕꯔꯗꯨ ꯈꯪꯉꯤ ꯍꯥꯏꯔꯒ ꯒꯥꯔꯤ ꯅꯝꯕꯔꯁꯦ ꯍꯥꯏꯕꯅꯦꯕ꯫ ꯗꯤꯖꯤꯠ ꯃꯔꯤꯒꯤ ꯃꯁꯤꯡꯁꯦ ꯍꯥꯏꯕ ꯀꯥꯟꯁꯤꯗ ꯃꯄꯥꯅ, "ꯆꯨꯝꯃꯕ꯭ꯔꯣ? ꯑꯃꯨꯛꯇꯪꯒ ꯍꯥꯏꯔꯛꯑꯣ" ꯍꯥꯏ ꯀꯥꯟꯗ ꯑꯃꯨꯛ ꯍꯥꯏꯕꯅꯦꯕ꯫ ꯑꯗꯣ, "ꯍꯣꯏ, ꯀꯩꯅꯣꯗꯣ ꯑꯩꯈꯣꯏ ꯌꯥꯝ ꯊꯨꯅ ꯀꯩꯅꯣ ꯇꯧꯔꯒꯦ, ꯇ꯭ꯔꯦꯁ ꯇꯧꯔꯒꯦ ꯈꯣꯠꯂꯒꯦ" ꯀꯥ ꯍꯥꯏꯕꯗ ꯃꯄꯥꯅ ꯍꯥꯏꯕꯗꯣ, "ꯅꯪ ꯍꯜꯂꯛꯑꯣ, ꯅꯪ ꯍꯜꯂꯛꯄ ꯌꯥꯔꯗꯤ ꯍꯜꯂꯛꯑꯣ, ꯑꯗꯨ ꯑꯣꯏꯗꯤ ꯀꯩ ꯑꯗꯨ ꯍꯧꯈꯤꯕꯅ ꯍꯧꯈ꯭ꯔꯦ, ꯅꯪꯗꯤ ꯍꯧꯖꯤꯛ ꯌꯨꯝꯗ ꯍꯜꯂꯛꯑꯣ, ꯑꯗꯨꯗꯤ ꯌꯥꯔꯦ, ꯅꯪ ꯍꯜꯂꯛꯄꯅ ꯐꯔꯦ, ꯅꯪ ꯍꯜꯂꯛꯇ꯭ꯔꯤꯕ꯭ꯔꯥ, ꯍꯜꯂꯛꯑꯕ꯭ꯔꯥ?" ꯀꯥꯏꯅ, "ꯍꯜꯂꯛꯑꯒꯦ ꯕꯥ" ꯀꯥ ꯍꯥꯏꯕꯤꯗꯨꯅꯦꯕ꯫ ꯑꯗꯨꯃꯥꯏꯅ ꯇꯧꯅ ꯍꯥꯏꯔꯀꯥꯟꯗ ꯃꯥꯅ ꯐꯣꯟꯁꯦ ꯃꯄꯨꯁꯦ ꯄꯤꯔꯦ꯫ ꯐꯣꯟꯁꯦ ꯃꯄꯨꯗ ꯄꯤꯔꯀꯥꯟꯗ ꯃꯥꯁꯦ "thank you" ꯀꯥ ꯍꯥꯏꯔꯝꯃꯒ ꯆꯠꯈ꯭ꯔꯦ꯫ ꯑꯗꯨꯒ ꯐꯣꯟ ꯃꯄꯨꯁꯤꯅ ꯐꯣꯟꯁꯦ ꯄꯥꯏꯔꯀꯥꯟꯗ ꯁꯨꯝ ꯂꯥꯛꯄ ꯀꯥꯟꯗ ꯅꯣꯇꯤꯐꯤꯀꯦꯁꯟ ꯑꯃ ꯂꯥꯛꯄ ꯃꯈꯣꯟ ꯇꯥꯕꯅꯦꯕ꯫ ꯅꯣꯇꯤꯐꯤꯀꯦꯁꯟ ꯌꯦꯡꯉꯨꯀꯥꯟꯗꯗꯤ ꯃꯥꯒꯤ ꯑꯦꯀꯥꯎꯟꯗ ꯄꯩꯁꯥꯁꯦ ꯃꯌꯥꯝ ꯑꯃ, ꯂꯨꯄꯥ ꯂꯥꯈ 15ꯃꯨꯛ ꯍꯦꯟꯅ ꯂꯧꯊꯣꯛꯈꯤꯕꯒꯤ ꯅꯣꯇꯤꯐꯤꯀꯦꯁꯟ ꯂꯥꯛꯄꯅꯦꯕ꯫ ꯑꯗꯨꯒꯤ ꯅꯣꯇꯤꯐꯤꯀꯦꯁꯟꯁꯦ ꯃꯥ ꯉꯛꯄ ꯄꯨꯡꯉꯛ ꯉꯛꯑꯦꯕ꯫ ꯑꯗꯨꯒ ꯃꯥꯅ ꯑꯃꯨꯛ ꯉꯁꯥꯏ ꯅꯨꯄꯥꯗꯨꯅ ꯒꯥꯔꯤꯒꯤ ꯅꯝꯕꯔ ꯍꯥꯏꯈꯤꯕ, ꯗꯤꯖꯤꯠ ꯃꯔꯤ ꯍꯥꯏꯈꯤꯕꯗꯣ, ꯑꯗꯨ ꯑꯃꯨꯛ ꯅꯤꯡꯁꯤꯡꯉ ꯃꯥꯅ ꯑꯃꯨꯛ ꯇꯛ ꯌꯦꯡꯉꯀꯥꯟꯗ ꯗꯤꯖꯤꯠ ꯃꯔꯤꯒꯤ OTP ꯑꯃ ꯂꯥꯛ ꯂꯩꯔꯝꯕꯅꯦꯕ꯫ ꯑꯗꯨꯒꯤ OTPꯗꯨ ꯑꯣꯏ ꯂꯩꯔꯝꯕꯅꯦꯕ꯫ ꯁꯨꯃꯥꯏꯅ ꯇꯧꯅ ꯃꯌꯥꯝ ꯍꯧꯖꯤꯛꯀꯥꯟꯁꯦ ꯐ꯭ꯔꯣꯗ ꯌꯥꯝ ꯇꯧꯋꯦ ꯍꯥꯏꯕꯗꯨꯅꯤ꯫ ꯃꯁꯛ ꯈꯪꯗꯕ ꯃꯤꯅ ꯐꯣꯟ ꯇꯧꯒꯦ ꯈꯣꯠꯀꯦ ꯀꯥ ꯍꯥꯏꯕꯗꯒ ꯍꯦꯛꯇ ꯇꯔꯥꯏ ꯇꯔꯥꯏ ꯄꯤꯊꯣꯛꯄ ꯌꯥꯕ ꯅꯠꯇꯦꯀꯣ꯫ ꯌꯥꯝ ꯆꯦꯛꯁꯤꯟꯁꯦ ꯍꯥꯏꯕꯅꯤ, ꯑꯇꯩ ꯀꯩꯝ ꯅꯠꯇꯦ꯫ ꯚꯤꯗꯤꯑꯣ ꯑꯁꯤꯅ ꯇꯥꯛꯏꯁꯤ ꯑꯩꯈꯣꯏ ꯃꯌꯥꯝ ꯁꯨꯝꯕ ꯐ꯭ꯔꯣꯗ ꯇꯧꯕ ꯃꯌꯥꯝꯁꯤꯗꯒꯤ ꯆꯦꯛꯁꯤꯟꯁꯤ ꯍꯥꯏꯕꯅꯤꯀꯣ꯫